ꯄꯥꯎꯃꯤꯁꯤꯡꯒꯤ ꯈꯨꯠꯁꯨꯃꯟ ꯌꯥꯎꯅ ꯇꯣꯉꯥꯟ ꯇꯣꯉꯥꯟꯕ ꯂꯦꯕꯔꯁꯤꯡꯒꯤ ꯈꯨꯠꯁꯨꯃꯟ ꯊꯥꯗ 26,000 ꯐꯪꯍꯟꯒꯗꯕꯅꯤ ꯍꯥꯏꯅ ꯀꯣꯑꯣꯔꯗꯤꯅꯦꯇꯤꯡ ꯕꯣꯗꯤ ꯑꯣꯐ ꯇ꯭ꯔꯦꯗ ꯌꯨꯅꯤꯌꯟꯒꯤ ꯆꯦꯌꯔꯃꯦꯟ ꯑꯦꯜ ꯁꯣꯇꯤꯟ ꯀꯨꯃꯥꯔꯅ ꯐꯣꯡꯗꯣꯛꯈ꯭ꯔꯦ꯫ ꯉꯁꯤ ꯏꯝꯐꯥꯜꯒꯤ ꯔꯨꯞꯃꯍꯜ ꯇꯦꯡꯛꯇ ꯂꯩꯕ ꯁꯤꯄꯤꯑꯥꯏꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯑꯦꯜ ꯁꯣꯇꯤꯟ ꯀꯨꯃꯥꯔꯅ ꯃꯈꯥ ꯇꯥꯔꯗꯨꯅ ꯉꯁꯤ ꯅꯦꯁꯅꯦꯜꯒꯤ ꯊꯥꯛꯇ ꯆꯠꯊꯈꯤꯕ ꯖꯦꯅꯔꯦꯜ ꯁ꯭ꯇ꯭ꯔꯥꯏꯛꯄꯨ ꯁꯧꯒꯠꯇꯨꯅ ꯂꯝꯗꯝ ꯑꯁꯤꯗ ꯂꯩꯔꯤꯕ ꯑꯦꯜꯑꯥꯏꯁꯤ, ꯕꯤꯑꯦꯁꯑꯦꯟꯑꯦꯜ, ꯕꯦꯡꯛ ꯑꯦꯝꯄ꯭ꯂꯣꯌꯤ ꯑꯃꯗꯤ ꯄꯣꯁꯇꯦꯜ ꯌꯥꯎꯅ ꯁꯤꯟꯊꯥ ꯂꯦꯞꯇꯨꯅ ꯃꯈꯣꯏ ꯃꯈꯣꯏꯒꯤ ꯑꯣꯐꯤꯁꯇ ꯈꯣꯡꯖꯪ ꯆꯪꯁꯤꯟꯈꯤꯕꯒ ꯂꯣꯏꯅꯅ ꯅꯦꯁꯅꯦꯜ ꯍꯥꯏꯋꯦꯁꯤꯡꯗ ꯆꯦꯜꯂꯤꯕ ꯇ꯭ꯔꯛ ꯗ꯭ꯔꯥꯏꯚꯔꯁꯤꯡꯅꯁꯨ ꯁ꯭ꯇꯤꯌꯔꯤꯡ ꯊꯥꯗꯣꯛꯇꯨꯅ ꯁꯤꯟꯊꯥ ꯂꯦꯞꯂꯒ ꯈꯣꯡꯖꯪ ꯑꯁꯤꯕꯨ ꯁꯧꯒꯠꯈꯤ꯫ ꯏꯟꯗꯤꯌꯥ ꯂꯩꯉꯥꯛꯅ ꯍꯤꯔꯝ ꯈꯨꯗꯤꯡꯗ ꯄ꯭ꯔꯥꯏꯚꯦꯇꯥꯏꯖꯦꯁꯟ ꯇꯧꯅꯕ ꯍꯣꯠꯅꯔꯛꯄ ꯑꯁꯤꯗ ꯂꯦꯕꯔꯁꯤꯡꯗ ꯑꯆꯧꯕ ꯆꯩꯊꯦꯡ ꯄꯤꯔꯛꯂꯤ꯫ ꯃꯁꯤꯗꯁꯨ ꯅꯠꯇꯅ ꯕꯤꯗꯤꯑꯦꯐ, ꯑꯥꯁꯥ ꯋꯥꯔꯀꯔꯁ, ꯃꯤꯗ ꯗꯦ ꯃꯤꯜ, ꯑꯪꯒꯟꯋꯥꯗꯤ ꯋꯥꯔꯀꯔꯁ ꯑꯃꯗꯤ ꯄꯥꯎꯃꯤꯁꯤꯡꯒꯤ ꯈꯨꯠꯁꯨꯃꯟ ꯑꯁꯤ ꯊꯥꯗ 26,000 ꯄꯤꯒꯗꯕꯅꯤ꯫ ꯀꯨꯝꯖꯥ 2023ꯒꯤ ꯃꯦ 3ꯗꯒꯤ ꯍꯧꯔꯒ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯐ꯭ꯔꯤ ꯃꯨꯚꯃꯦꯟꯠ ꯌꯥꯗ꯭ꯔꯤꯕ ꯑꯃꯗꯤ ꯇ꯭ꯔꯛ ꯗ꯭ꯔꯥꯏꯚꯔꯁꯤꯡ ꯅꯦꯁꯅꯦꯜ ꯍꯥꯏꯋꯦꯁꯤꯡꯗ ꯑꯊꯤꯡꯕ ꯄꯤꯔꯤꯕ ꯑꯁꯤ ꯈꯨꯗꯛꯇ ꯂꯦꯞꯀꯗꯕꯅꯤ ꯍꯥꯏꯈꯤ꯫ ꯉꯁꯤ ꯚꯥꯔꯠꯇ ꯂꯩꯉꯥꯛ ꯄꯥꯏꯔꯤꯕ ꯅꯔꯦꯟꯗ꯭ꯔ ꯃꯣꯗꯤꯒꯤ ꯂꯩꯉꯥꯛ ꯑꯁꯤꯅ ꯁꯤꯟꯃꯤ ꯀꯔꯃꯆꯥꯔꯤꯁꯤꯡ ꯑꯃꯗꯤ ꯁꯨꯔꯤꯕ ꯅꯣꯝꯃꯤꯕ ꯃꯤꯌꯥꯝꯒꯤ ꯃꯥꯌꯣꯛꯇ ꯃꯈꯜ ꯀꯌꯥꯒꯤ ꯃꯤꯑꯣꯠ ꯃꯤꯅꯩ ꯀꯌꯥ ꯂꯦꯞꯇꯅ ꯆꯠꯊꯔꯛꯄ, ꯑꯗꯨꯒꯨꯝꯕ ꯌꯥꯝ ꯌꯥꯡꯅ ꯄ꯭ꯔꯥꯏꯚꯦꯇꯥꯏꯖꯦꯁꯟ ꯄꯨꯈꯠꯂꯛꯄ, ꯕꯦꯡꯛ ꯄꯨꯝꯅꯃꯛ ꯄ꯭ꯔꯥꯏꯚꯦꯇꯥꯏꯖ ꯇꯧꯔꯛꯄꯒꯤ ꯋꯥ ꯂꯥꯛꯄ, ꯏꯟꯁꯨꯔꯦꯟꯁ ꯀꯝꯄꯅꯤ ꯄꯨꯝꯅꯃꯛ ꯄ꯭ꯔꯥꯏꯚꯦꯇꯥꯏꯖ ꯇꯧꯕꯒꯤ ꯋꯥ ꯂꯥꯛꯄ, ꯂꯦꯕꯔ ꯂꯣ 25ꯕꯨ ꯀꯣꯗ ꯃꯔꯤ ꯈꯛꯇꯗ ꯄꯨꯟꯁꯤꯜꯂꯛꯇꯅ ꯃꯗꯨꯅ ꯀꯔꯃꯆꯥꯔꯤꯁꯤꯡꯒꯤ ꯃꯔꯛꯇ ꯁꯤꯟꯃꯤ ꯑꯣꯔꯒꯅꯥꯏꯖꯦꯁꯟ ꯇꯧꯖꯅꯕꯒꯤ ꯈꯣꯡꯊꯥꯡ ꯀꯌꯥꯗ ꯁꯥꯊꯤꯅ ꯑꯄꯟꯕ ꯄꯤꯕ ꯀꯌꯥꯁꯦ꯫ ꯁꯤ ꯂꯥꯛꯄ ꯃꯇꯝꯗ ꯁꯥꯊꯤꯅ ꯃꯤꯌꯥꯝꯗ ꯆꯩꯅꯥ ꯄꯤꯒꯗꯕ ꯃꯌꯥꯝꯗꯣ ꯃꯗꯨꯒꯤ ꯁꯥꯐꯨ ꯐꯪꯒꯗꯕ ꯁꯤꯟꯃꯤ ꯀꯔꯃꯆꯥꯔꯤ ꯄꯨꯝꯅꯃꯛꯅ ꯉꯁꯤꯒꯤ ꯖꯦꯅꯔꯦꯜ ꯁ꯭ꯇ꯭ꯔꯥꯏꯛ ꯁꯔꯨꯛ ꯌꯥꯕꯅꯦ꯫ ꯌꯥꯝ ꯃꯔꯨ ꯑꯣꯏꯕ ꯗꯤꯃꯥꯟꯁꯤꯡꯒꯤ ꯃꯔꯛꯇ ꯉꯁꯤꯗꯤ ꯑꯩꯈꯣꯏ ꯑꯣꯜ ꯄꯦꯟꯁꯟ ꯁ꯭ꯀꯤꯝ ꯃꯗꯨ ꯍꯧꯖꯤꯛ ꯍꯟꯖꯤꯜꯍꯜꯂꯨ, ꯁꯤꯟꯃꯤꯁꯤꯡꯒꯤ ꯈꯨꯠꯁꯨꯃꯟ ꯊꯥ ꯑꯃꯗ ꯂꯨꯄꯥ 26,000 ꯄꯤꯒꯗꯕꯅꯤ ꯍꯥꯏꯕꯁꯤ, ꯑꯩꯈꯣꯏ ꯀꯔꯃꯆꯥꯔꯤꯁꯤꯡ ꯁꯔꯀꯥꯔꯒꯤ ꯁꯦꯟꯇ꯭ꯔꯦꯜ ꯁ꯭ꯄꯣꯟꯁꯔ ꯁ꯭ꯀꯤꯝ, ꯃꯤꯗ ꯗꯦ ꯃꯤꯜꯒꯤ ꯋꯥꯔꯀꯔꯁꯤꯡ ꯊꯥ ꯑꯃꯗ ꯂꯨꯄꯥ 1,000ꯈꯛ, ꯑꯥꯁꯥ ꯋꯥꯔꯀꯔꯁꯤꯡ ꯂꯨꯄꯥ 2,000-3,000ꯈꯛ, ꯄ꯭ꯔꯦꯁꯀꯤ ꯏꯆꯤꯟ ꯏꯅꯥꯎꯁꯤꯡꯅ ꯐꯪꯉꯤꯕ ꯑꯗꯨꯝꯕ ꯈꯨꯠꯁꯨꯃꯟ ꯁꯤꯅ ꯃꯤ ꯀꯔꯝꯍꯥꯏꯅ ꯄꯥꯟꯕ ꯌꯥꯒꯅꯤ? ꯑꯣꯏꯔꯤꯕ ꯑꯕꯁꯊꯥ ꯃꯌꯥꯝꯁꯤꯡꯁꯦ ꯃꯁꯤ ꯑꯩꯈꯣꯏ ꯈꯨꯗꯛꯇ ꯁꯔꯀꯥꯔꯅ ꯈꯟꯅꯔꯒ ꯑꯊꯨꯕ ꯄꯣꯂꯤꯁꯤ ꯑꯃ ꯌꯥꯊꯣꯛꯇꯅ ꯃꯗꯨ ꯂꯨꯄꯥ 26,000ꯇ ꯇꯒꯤ ꯇꯥꯗꯅ ꯐꯪꯍꯟꯅꯕꯒꯤ ꯑꯀꯟꯕ ꯗꯤꯃꯥꯟꯁꯤꯡꯁꯦ ꯃꯁꯤ ꯑꯩꯈꯣꯏ ꯄꯨꯈꯠꯄꯅꯤ꯫